ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯑꯔꯥꯝꯕꯥꯏ ꯇꯦꯡꯒꯣꯜꯅ ꯀꯧꯕ ꯅꯨꯃꯤꯠ 10ꯅꯤꯒꯤ ꯕꯟ ꯁꯧꯒꯠꯇꯨꯅ ꯉꯁꯤꯁꯨ ꯃꯐꯝ ꯀꯌꯥꯗ ꯃꯤꯌꯥꯝꯅ ꯂꯝꯕꯤ ꯊꯤꯡꯕꯒꯤ ꯈꯣꯡꯖꯪ ꯆꯪꯁꯤꯜꯂꯤ꯫ ꯀꯔꯐ꯭ꯌꯨꯒꯤ ꯑꯊꯤꯡꯕꯁꯨ ꯃꯈꯥ ꯇꯥꯅ ꯂꯩꯔꯤ꯫ ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯃꯤꯌꯥꯝꯅ ꯈꯣꯡꯖꯪ ꯆꯪꯁꯤꯟꯕꯗ ꯍꯤꯡꯁꯥꯒꯤ ꯊꯕꯛ ꯆꯠꯊꯕꯤꯗꯅꯕ ꯑꯥꯄꯤꯜ ꯇꯧꯔꯤ꯫ ꯑꯃꯁꯨꯡ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, ꯍꯧꯈꯤꯕ ꯆꯍꯤ 11 ꯑꯁꯤꯒꯤ ꯃꯅꯨꯡꯗ ꯚꯥꯔꯠ ꯁꯦꯜ ꯊꯨꯝꯒꯤ ꯑꯑꯣꯟꯕ ꯌꯥꯎꯅ ꯍꯤꯔꯝ ꯀꯌꯥꯗ ꯑꯍꯣꯡꯕ ꯄꯨꯔꯛꯄ ꯉꯝꯂꯦ꯫ ꯃꯅꯤꯄꯨꯔ ꯇꯝꯄꯥꯛꯀꯤ ꯖꯤꯂꯥ ꯃꯉꯥ, ꯏꯝꯐꯥꯜ ꯏꯁ꯭ꯠ, ꯏꯝꯐꯥꯜ ꯋꯦꯁ꯭ꯠ, ꯕꯤꯁꯅꯨꯄꯨꯔ, ꯊꯧꯕꯥꯜ ꯑꯃꯁꯨꯡ ꯀꯛꯆꯤꯡ ꯖꯤꯂꯥꯁꯤꯡꯗ ꯉꯁꯤꯁꯨ ꯃꯈꯥ ꯇꯥꯅ ꯀꯔꯐ꯭ꯌꯨ ꯂꯩꯔꯤ꯫ ꯑꯃꯔꯣꯝꯗ, ꯑꯔꯥꯝꯕꯥꯏ ꯇꯦꯡꯒꯣꯜꯅ ꯀꯧꯕ ꯅꯨꯃꯤꯠ 10ꯅꯤꯒꯤ ꯕꯟ ꯁꯧꯒꯠꯇꯨꯅ ꯃꯐꯝ ꯀꯌꯥꯗ ꯃꯤꯌꯥꯝꯅ ꯂꯝꯕꯤ ꯊꯤꯡꯕꯒꯤ ꯈꯣꯡꯖꯪꯁꯤꯡꯁꯨ ꯃꯈꯥ ꯇꯥꯅ ꯆꯪꯁꯤꯜꯂꯤ꯫ ꯉꯁꯤ ꯑꯌꯨꯛꯀꯤ ꯑꯣꯏꯅ ꯈ꯭ꯋꯥꯏꯔꯝꯕꯟ ꯀꯩꯊꯦꯜ, ꯈꯨꯔꯥꯏ ꯂꯝꯂꯣꯡ ꯀꯩꯊꯦꯜ ꯌꯥꯎꯅ ꯏꯝꯐꯥꯜ ꯃꯌꯣꯜꯒꯤ ꯃꯔꯨꯑꯣꯏꯕ ꯀꯩꯊꯦꯜꯁꯤꯡ ꯊꯣꯡ ꯍꯥꯡꯅꯗ꯭ꯔꯦ꯫ ꯂꯝꯂꯣꯡ ꯀꯩꯊꯦꯜꯗ ꯃꯍꯧꯁꯥꯒꯤ ꯃꯇꯧꯒꯨꯝ ꯑꯌꯨꯛ ꯑꯉꯟꯕꯗ ꯇꯣꯉꯥꯟ ꯇꯣꯉꯥꯟꯕ ꯃꯐꯝꯁꯤꯡꯗꯒꯤ ꯃꯅꯥ ꯃꯁꯤꯡ ꯄꯨꯈꯠꯂꯛꯇꯨꯅ ꯌꯣꯟꯅꯔꯝꯕ ꯑꯗꯨ ꯌꯣꯟꯅꯈꯤꯗ꯭ꯔꯦ꯫ ꯑꯗꯨꯕꯨ ꯏꯝꯐꯥꯜ ꯏꯁ꯭ꯠ ꯖꯤꯂꯥꯒꯤ ꯀꯣꯅꯨꯡ ꯃꯃꯥꯡ, ꯑꯟꯗ꯭ꯔꯣ ꯄꯥꯔꯀꯤꯡꯒꯤ ꯃꯐꯝꯁꯤꯡꯗꯗꯤ ꯑꯌꯨꯛ ꯑꯉꯟꯕꯗꯒꯤ ꯍꯧꯗꯨꯅ ꯃꯅꯥ ꯃꯁꯤꯡ ꯊꯥꯗꯨꯅ ꯌꯣꯟꯅꯔꯤ꯫ ꯃꯐꯝ ꯑꯁꯤꯗ ꯃꯤꯌꯥꯝꯅ ꯃꯅꯥ ꯃꯁꯤꯡ ꯂꯩꯕ ꯂꯥꯛꯅꯔꯤ꯫ ꯑꯃꯔꯣꯝꯗ, ꯉꯔꯥꯡ ꯅꯨꯃꯤꯗꯥꯡ ꯑꯊꯦꯡꯕ ꯐꯥꯎꯕ ꯏꯝꯐꯥꯜ ꯏꯁ꯭ꯠꯀꯤ ꯈꯨꯔꯥꯏ ꯂꯝꯂꯣꯡ ꯌꯥꯎꯅ ꯑꯇꯩ ꯃꯥꯏꯀꯩꯗ ꯈꯣꯡꯖꯪ ꯆꯪꯁꯤꯜꯂꯝꯕꯁꯤꯡꯒ ꯁꯦꯀ꯭ꯌꯨꯔꯤꯇꯤ ꯐꯣꯔꯁꯀ ꯑꯀꯟꯕ ꯃꯑꯣꯡꯗ ꯃꯨꯛꯅꯈꯤ꯫ ꯃꯤꯌꯥꯝꯒꯤ ꯏꯍꯧꯗꯨ ꯂꯥꯛꯁꯤꯟꯅꯕ ꯍꯣꯠꯅꯕꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯇꯤꯌꯔ ꯒ꯭ꯌꯥꯁ ꯁꯦꯜ ꯑꯃꯗꯤ ꯔꯕꯔ ꯕꯨꯂꯦꯠꯅꯆꯤꯡꯕ ꯀꯥꯞꯈꯤ꯫ ꯖꯤꯔꯤꯕꯥꯝ ꯖꯤꯂꯥꯗꯁꯨ ꯑꯔꯥꯝꯕꯥꯏ ꯇꯦꯡꯒꯣꯜꯅ ꯀꯧꯈꯤꯕ ꯕꯟꯅ ꯃꯔꯝ ꯑꯣꯏꯗꯨꯅ ꯃꯍꯧꯁꯥꯒꯤ ꯄꯨꯟꯁꯤꯗ ꯑꯀꯥꯏꯕ ꯄꯤꯔꯦ꯫ ꯑꯩꯈꯣꯏꯒꯤ ꯖꯤꯔꯤꯕꯥꯝ ꯄꯥꯎꯃꯤ ꯉꯥꯊꯦꯝ ꯕꯤꯁ꯭ꯋꯖꯤꯠꯅ ꯍꯥꯏ, ꯖꯤꯂꯥ ꯑꯁꯤꯗꯁꯨ ꯕꯟ ꯑꯁꯤꯒꯤ ꯃꯃꯤ ꯆꯥꯎꯅ ꯇꯥꯔꯤ꯫ ꯕꯟ ꯑꯁꯤꯅ ꯃꯔꯝ ꯑꯣꯏꯗꯨꯅ ꯖꯤꯔꯤꯕꯥꯝ ꯖꯤꯂꯥꯗ ꯀꯩꯊꯦꯜ ꯑꯃꯗꯤ ꯗꯨꯀꯥꯟꯁꯤꯡ ꯊꯣꯡ ꯍꯥꯡꯅꯗ꯭ꯔꯦ꯫ ꯂꯂꯣꯟ ꯏꯇꯤꯛꯀꯤ ꯊꯕꯛ ꯊꯧꯔꯝꯁꯤꯡ ꯂꯦꯞꯂꯦ꯫ ꯖꯤꯂꯥ ꯑꯁꯤꯒꯤ ꯑꯇꯣꯞꯄ ꯃꯐꯝꯁꯤꯡꯒ ꯐꯥꯎꯅꯕ ꯃꯔꯨꯑꯣꯏꯕ ꯂꯝꯕꯤꯁꯤꯡꯗ ꯒꯥꯔꯤ ꯑꯃꯠꯇ ꯆꯠꯅꯗ꯭ꯔꯦ꯫ ꯍꯧꯖꯤꯛ ꯐꯥꯎꯕꯒꯤ ꯑꯣꯏꯅ ꯄꯥꯝꯗꯕ ꯊꯧꯗꯣꯛ ꯊꯣꯛꯄꯒꯤ ꯄꯥꯎ ꯂꯩꯇ꯭ꯔꯤ꯫ BJP ꯂꯨꯆꯤꯡꯕ ꯑꯃꯁꯨꯡ ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯍꯥꯏꯔꯤ, ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤ ꯌꯥꯝꯅ ꯂꯨꯕ ꯇꯥꯟꯖꯥ ꯑꯃ ꯑꯣꯏꯕꯅ, ꯃꯤꯌꯥꯝꯅ ꯈꯣꯡꯖꯪ ꯆꯪꯁꯤꯟꯕ ꯃꯇꯝꯗ ꯍꯤꯡꯁꯥ ꯌꯥꯎꯗꯅ ꯑꯃꯁꯨꯡ ꯋꯥꯈꯜ ꯐꯥꯊꯅ ꯊꯕꯛ ꯄꯥꯏꯈꯠꯄ ꯆꯪꯏ꯫ ꯔꯥꯖ꯭ꯌ ꯁꯚꯥ ꯃꯦꯝꯕꯔ ꯂꯩꯁꯦꯝꯕ ꯁꯅꯥꯖꯥꯎꯕꯒ ꯄꯨꯟꯅ ꯉꯔꯥꯡ ꯅꯩ ꯗꯤꯜꯂꯤꯒꯤꯗꯃꯛ ꯏꯝꯐꯥꯜ ꯊꯥꯗꯣꯛꯇ꯭ꯔꯤꯉꯩ ꯃꯃꯥꯡꯗ ꯏꯝꯐꯥꯜ ꯑꯦꯌꯥꯔꯄꯣꯔꯠꯇ ꯄꯥꯎꯃꯤꯁꯤꯡꯒ ꯎꯅꯕꯗ ꯁ꯭ꯔꯤ ꯕꯤꯔꯦꯟ ꯍꯥꯏ, ꯈꯣꯡꯆꯠ ꯑꯁꯤꯗ ꯃꯈꯣꯏꯅ ꯀꯦꯟꯗ꯭ꯔꯒꯤ ꯃꯔꯨꯑꯣꯏꯕ ꯂꯨꯆꯤꯡꯕꯁꯤꯡꯒ ꯎꯅꯗꯨꯅ ꯔꯥꯖ꯭ꯌ ꯑꯁꯤꯒꯤ ꯍꯧꯖꯤꯛ ꯑꯣꯏꯔꯤꯕ ꯐꯤꯕꯝꯒꯤ ꯃꯇꯥꯡꯗ ꯈꯟꯅꯒꯅꯤ꯫ 11ꯁꯨꯕ ꯃꯥꯂꯦꯝꯒꯤ ꯌꯣꯒ ꯅꯨꯃꯤꯠ ꯊꯧꯔꯝꯒꯤ ꯃꯥꯡꯑꯣꯏꯅꯅ ꯑꯁꯥꯝ ꯔꯥꯏꯐꯜꯁꯅ ꯁꯤꯟꯗꯨꯅ ꯉꯔꯥꯡ ꯀꯩꯊꯦꯜꯃꯥꯟꯕꯤ ꯒꯦꯔꯤꯖꯟꯗ ꯌꯣꯒꯒꯤ ꯊꯧꯔꯝ ꯑꯃ ꯄꯥꯡꯊꯣꯛꯈ꯭ꯔꯦ꯫ ꯄꯨꯛꯅꯤꯡ ꯂꯩꯇꯥꯅ ꯍꯛꯆꯥꯡ ꯐꯅ ꯂꯩꯅꯕꯒꯤ ꯄꯥꯟꯗꯝꯗ ꯄꯥꯡꯊꯣꯛꯄ ꯊꯧꯔꯝ ꯑꯗꯨꯗ ꯑꯁꯥꯝ ꯔꯥꯏꯐꯜꯁꯀꯤ ꯄꯔꯁꯅꯦꯜ 200 ꯍꯦꯟꯕꯅ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯌꯣꯒꯅ ꯄꯨꯛꯅꯤꯡ ꯋꯥꯈꯜ ꯐꯅ ꯊꯝꯕꯗ ꯄꯤꯔꯤꯕ ꯀꯥꯟꯅꯕꯁꯤꯡ ꯈꯪꯍꯟꯕꯒ ꯂꯣꯏꯅꯅ ꯄꯔꯁꯅꯦꯜꯁꯤꯡꯗ ꯌꯣꯒꯒꯤ ꯁꯥꯖꯦꯜ ꯀꯌꯥ ꯇꯥꯛꯄꯤ ꯇꯝꯕꯤꯈꯤ꯫ ꯅꯨꯃꯤꯠ ꯈꯨꯗꯤꯡꯒꯤ ꯄꯔꯁꯅꯦꯜꯁꯤꯡꯅ ꯌꯣꯒ ꯇꯧꯅꯕꯁꯨ ꯈꯪꯍꯟꯈꯤ꯫ ꯏꯟꯗꯤꯌꯥ ꯃꯦꯠ ꯗꯤꯄꯥꯔꯠꯃꯦꯟꯠꯀꯤ ꯄꯥꯎꯅ ꯍꯥꯏꯔꯤ, ꯖꯤꯔꯤꯕꯥꯝ ꯑꯃꯁꯨꯡ ꯅꯣꯅꯦ ꯖꯤꯂꯥ ꯅꯠꯇꯅ ꯑꯇꯩ ꯖꯤꯂꯥꯁꯤꯡꯗ ꯌꯦꯂꯣ ꯑꯦꯂꯔꯠ ꯊꯝꯂꯦ꯫ ꯉꯁꯤ ꯇꯃꯦꯡꯂꯣꯡ, ꯁꯦꯅꯥꯄꯇꯤ ꯑꯃꯁꯨꯡ ꯎꯈ꯭ꯔꯨꯜ ꯖꯤꯂꯥꯗ ꯑꯀꯟꯕ ꯅꯨꯡꯁꯤꯠ ꯑꯃꯁꯨꯡ ꯑꯈꯥꯛ ꯑꯔꯥꯎ ꯌꯥꯎꯅ ꯑꯀꯟꯕ ꯅꯣꯡ ꯆꯨꯒꯅꯤ꯫ ꯑꯇꯩ ꯖꯤꯂꯥꯁꯤꯡ ꯀꯥꯡꯄꯣꯛꯄꯤ, ꯏꯝꯐꯥꯜ ꯏꯁ ꯑꯃꯁꯨꯡ ꯋꯦꯁ, ꯕꯤꯁꯅꯨꯄꯨꯔ, ꯊꯧꯕꯥꯜ, ꯀꯛꯆꯤꯡ, ꯇꯦꯡꯅꯧꯄꯜ, ꯆꯥꯟꯗꯦꯜ, ꯆꯨꯔꯥꯆꯥꯟꯄꯨꯔ, ꯐꯔꯖꯣꯜ ꯑꯃꯁꯨꯡ ꯀꯥꯝꯖꯣꯡꯗꯅ ꯑꯀꯟꯕ ꯅꯨꯡꯁꯤꯠꯀ ꯂꯣꯏꯅꯅ ꯅꯣꯡ ꯆꯨꯔꯕ ꯌꯥꯏ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯃꯅꯤꯄꯨꯔ ꯇꯦꯛꯅꯤꯀꯦꯜ ꯌꯨꯅꯤꯚꯔꯁꯤꯇꯤꯅ ꯖꯨꯟꯒꯤ ꯇꯥꯡ 9ꯗꯒꯤ ꯍꯧꯒꯅꯤ ꯇꯧꯔꯝꯕ MBA ꯑꯃꯗꯤ B.Techꯀꯤ ꯇꯔꯝ ꯑꯦꯟ ꯑꯦꯛꯖꯥꯃꯤꯅꯦꯁꯟ ꯃꯇꯝ ꯀꯛꯇꯅ ꯌꯩꯊꯣꯛꯂꯦ꯫ ꯂꯣꯏꯅꯅ ꯁꯣꯔꯠꯂꯤꯁ ꯇꯧꯔꯕ G ꯀꯦꯟꯗꯤꯗꯦꯠꯁꯤꯡꯒꯤ ꯑꯦꯗꯃꯤꯁꯟ ꯑꯃꯗꯤ ꯅꯟ G ꯀꯦꯟꯗꯤꯗꯦꯠꯁꯤꯡꯒꯤ ꯐꯣꯔꯝ ꯊꯥꯖꯤꯟꯕꯒꯤꯁꯨ ꯃꯇꯝ ꯀꯛꯇꯅ ꯌꯩꯊꯣꯛꯂꯦ ꯍꯥꯏꯅ ꯔꯦꯖꯤꯁꯇ꯭ꯔꯥꯔ, ꯃꯅꯤꯄꯨꯔ ꯇꯦꯛꯅꯤꯀꯦꯜ ꯌꯨꯅꯤꯚꯔꯁꯤꯇꯤꯅ ꯈꯪꯍꯜꯂꯛꯂꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, ꯍꯧꯈꯤꯕ ꯆꯍꯤ 11 ꯑꯁꯤꯒꯤ ꯃꯅꯨꯡꯗ ꯚꯥꯔꯠ ꯁꯦꯜ ꯊꯨꯝꯒꯤ ꯑꯑꯣꯟꯕ ꯌꯥꯎꯅ ꯍꯤꯔꯝ ꯀꯌꯥꯗ ꯑꯍꯣꯡꯕ ꯄꯨꯔꯛꯄ ꯉꯝꯂꯦ꯫ ꯅꯔꯦꯟꯗ꯭ꯔ ꯃꯣꯗꯤꯅ ꯂꯨꯆꯤꯡꯕ ꯀꯦꯟꯗ꯭ꯔꯒꯤ NDA ꯁꯔꯀꯥꯔꯅ ꯆꯍꯤ 11 ꯃꯄꯨꯡ ꯐꯥꯔꯛꯄꯒ ꯃꯔꯤ ꯂꯩꯅꯅ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯒ꯭ꯔꯤꯍ ꯃꯟꯇ꯭ꯔꯤꯅ ꯍꯥꯏ, ꯍꯥꯏꯔꯤꯕ ꯃꯇꯝ ꯑꯁꯤꯒꯤ ꯃꯅꯨꯡꯗ ꯂꯩꯕꯥꯛ ꯑꯁꯤ ꯍꯤꯔꯝ ꯀꯌꯥꯗ ꯆꯥꯎꯈꯠꯄ ꯉꯝꯂꯦ꯫ ꯅꯦꯁꯅꯦꯜ ꯁꯦꯀ꯭ꯌꯨꯔꯤꯇꯤꯒꯤ ꯃꯇꯥꯡꯗ ꯄꯜꯂꯗꯨꯅ ꯒ꯭ꯔꯤꯍ ꯃꯟꯇ꯭ꯔꯤꯅ ꯍꯥꯏ, ꯂꯩꯕꯥꯛ ꯑꯁꯤꯗ ꯅꯛꯁꯂꯥꯏꯠꯁꯤꯡꯒꯤ ꯋꯥꯊꯣꯛꯁꯤꯡ ꯏꯔꯩ ꯂꯩꯇ꯭ꯔꯦ꯫ ꯍꯧꯖꯤꯛꯇꯤ ꯖꯝꯃꯨ ꯀꯥꯁꯃꯤꯔ ꯑꯃꯗꯤ ꯑꯋꯥꯡ ꯅꯣꯡꯄꯣꯛ ꯔꯥꯖ꯭ꯌꯁꯤꯡꯗ ꯁꯥꯟꯇꯤ ꯍꯟꯖꯤꯜꯍꯟꯕ ꯉꯝꯂꯦ꯫ ꯂꯩꯕꯥꯛ ꯑꯁꯤꯗ ꯇꯦꯔꯣꯔꯤꯁꯁꯤꯡꯅ ꯑꯦꯇꯦꯛ ꯇꯧꯔꯛꯄꯗ ꯅꯤꯡꯊꯤꯅ ꯈꯨꯠ ꯍꯟꯗꯨꯅ ꯑꯁꯤꯒꯨꯝꯕ ꯊꯕꯛ ꯊꯧꯔꯝꯁꯤꯡ ꯑꯃꯠꯇ ꯚꯥꯔꯠꯇ ꯆꯠꯊꯕ ꯌꯥꯗꯦ ꯍꯥꯏꯕꯗꯨ ꯅꯤꯡꯊꯤꯅ ꯈꯪꯍꯟꯕ ꯉꯝꯂꯦ ꯍꯥꯏꯅꯁꯨ ꯒ꯭ꯔꯤꯍ ꯃꯟꯇ꯭ꯔꯤꯅ ꯐꯣꯡꯗꯣꯛꯈꯤ꯫ ꯗꯤꯜꯂꯤꯒꯤ ꯇꯣꯉꯥꯟ ꯇꯣꯉꯥꯟꯕ ꯃꯐꯝ ꯑꯅꯤꯗ ꯑꯥꯏꯟ ꯀꯥꯏꯅ ꯂꯩꯔꯝꯕ ꯕꯪꯒ꯭ꯂꯥꯗꯦꯁ ꯃꯆꯥ 66 ꯗꯤꯜꯂꯤ ꯄꯨꯂꯤꯁꯅ ꯐꯥꯔꯦ꯫ ꯃꯈꯣꯏ ꯑꯗꯨ ꯗꯤꯜꯂꯤꯒꯤ ꯋꯥꯖꯤꯔꯄꯨꯔ ꯑꯃꯁꯨꯡ ꯅ꯭ꯌꯨ ꯁꯕꯖꯤ ꯃꯟꯗꯤ ꯑꯦꯔꯤꯌꯥꯗ ꯂꯩꯔꯝꯕꯅꯤ꯫ ꯃꯤꯑꯣꯏ 66 ꯑꯗꯨ ꯄꯨꯟꯅ ꯏꯃꯨꯡ 11ꯒꯤ ꯃꯤꯑꯣꯏꯁꯤꯡꯅꯤ꯫ ꯗꯤꯜꯂꯤ ꯄꯨꯂꯤꯁꯅ ꯗꯤꯜꯂꯤꯒꯤ ꯇꯣꯉꯥꯟ ꯇꯣꯉꯥꯟꯕ ꯃꯐꯝꯁꯤꯡꯗ ꯑꯥꯏꯟ ꯀꯥꯏꯅ ꯕꯪꯒ꯭ꯂꯥꯗꯦꯁ ꯃꯆꯥꯁꯤꯡ ꯂꯩꯕ꯭ꯔꯥ ꯍꯥꯏꯕꯗꯨ ꯊꯤꯒꯠꯄꯒꯤ ꯊꯕꯛ ꯆꯠꯊꯕꯗ ꯃꯈꯣꯏ ꯑꯗꯨ ꯐꯥꯒꯠꯄ ꯉꯝꯈꯤꯕꯅꯤ꯫ ꯕꯪꯒ꯭ꯂꯥꯗꯦꯁ ꯃꯆꯥ ꯈꯛꯇ ꯅꯠꯇꯅ ꯂꯩꯕꯥꯛ ꯑꯁꯤꯗ ꯑꯥꯏꯟ ꯀꯥꯏꯅ ꯆꯪꯁꯤꯜꯂꯛꯄ ꯃꯤꯑꯣꯏꯁꯤꯡ ꯊꯤꯒꯠꯄꯒꯤ ꯊꯕꯛ ꯂꯦꯞꯇꯅ ꯆꯠꯊꯔꯤ꯫ ꯑꯁꯤꯒꯨꯝꯕ ꯗ꯭ꯔꯥꯏꯚ ꯑꯁꯤ ꯆꯠꯊꯔꯦ ꯈꯪꯕꯗꯒꯤ ꯆꯦꯟꯈꯤꯒꯦ ꯇꯧꯔꯝꯕ ꯃꯤꯑꯣꯏ ꯀꯌꯥ ꯑꯃꯁꯨ ꯐꯥꯒꯠꯄ ꯉꯝꯈ꯭ꯔꯦ ꯍꯥꯏꯔꯤ꯫ ꯑꯐꯒꯥꯅꯤꯁꯇꯥꯟ ꯑꯃꯁꯨꯡ ꯃ꯭ꯌꯥꯟꯃꯥꯔ ꯌꯥꯎꯅ ꯂꯩꯕꯥꯛ 12ꯒꯤ ꯅꯥꯒꯔꯤꯛꯁꯤꯡ ꯑꯃꯦꯔꯤꯀꯥꯗ ꯆꯪꯕꯗ ꯑꯊꯤꯡꯕ ꯊꯝꯈ꯭ꯔꯦ꯫ ꯑꯃꯦꯔꯤꯀꯥꯒꯤ ꯔꯥꯁꯇ꯭ꯔꯄꯇꯤ ꯗꯣꯅꯥꯜꯗ ꯇ꯭ꯔꯝꯞꯅ ꯊꯣꯛꯈꯤꯕ ꯍꯨꯀꯨꯝ ꯑꯃꯒꯤ ꯃꯇꯨꯡ ꯏꯟꯅ, ꯑꯊꯤꯡꯕ ꯊꯝꯂꯤꯕ ꯑꯇꯩ ꯂꯩꯕꯥꯛꯁꯤꯡꯒꯤ ꯃꯅꯨꯡꯗ ꯏꯔꯥꯟ, ꯂꯤꯕꯤꯌꯥ, ꯁꯣꯃꯥꯂꯤꯌꯥ, ꯁꯨꯗꯥꯟ ꯑꯃꯗꯤ ꯌꯦꯃꯦꯟ ꯌꯥꯎꯔꯤ꯫ ꯂꯩꯕꯥꯛꯁꯤꯡ ꯑꯗꯨꯒꯤ ꯅꯥꯒꯔꯤꯛꯁꯤꯡ ꯑꯃꯦꯔꯤꯀꯥꯗ ꯆꯪꯕꯗ ꯑꯊꯤꯡꯕ ꯊꯝꯕꯒꯤ ꯃꯔꯝꯗꯤ ꯂꯩꯕꯥꯛꯁꯤꯡ ꯑꯁꯤ ꯇꯦꯔꯣꯔꯤꯖꯝꯒꯤ ꯊꯕꯛ ꯊꯧꯔꯝ ꯀꯌꯥ ꯆꯠꯊꯕ, ꯃꯈꯣꯏꯕꯨ ꯃꯁꯛ ꯈꯪꯅꯕ ꯍꯣꯠꯅꯕꯗ ꯑꯋꯥꯕ ꯀꯌꯥ ꯊꯦꯡꯅꯕ, ꯑꯃꯦꯔꯤꯀꯥꯗ ꯂꯩꯕꯒꯤ ꯚꯤꯖꯥꯒꯤ ꯃꯇꯝ ꯍꯦꯟꯗꯣꯛꯈ꯭ꯔꯕꯁꯨ ꯊꯧꯁꯥꯗꯅ ꯂꯩꯁꯤꯜꯂꯝꯕ ꯑꯃꯗꯤ ꯀ꯭ꯔꯤꯃꯤꯅꯦꯜꯒꯤ ꯔꯦꯀꯣꯔꯗꯁꯤꯡ ꯂꯣꯠꯁꯤꯟꯗꯨꯅ ꯊꯝꯕ ꯃꯔꯝ ꯀꯌꯥ ꯑꯁꯤꯗꯒꯤꯅꯤ ꯍꯥꯏꯔꯤ꯫ ꯑꯊꯤꯡꯕ ꯊꯝꯕꯒꯤ ꯍꯨꯀꯨꯝ ꯑꯗꯨ ꯈꯨꯗꯛꯇꯒꯤ ꯆꯠꯅꯕ ꯍꯧꯈ꯭ꯔꯦ꯫ Asian football confederation, AFC, Asian ꯀꯞ 2027ꯀꯤ ꯑꯍꯨꯝꯁꯨꯕ ꯔꯥꯎꯟꯒꯤ ꯀ꯭ꯋꯥꯂꯤꯐꯥꯏꯌꯤꯡ ꯃꯦꯆ ꯑꯃꯗ ꯉꯁꯤ ꯚꯥꯔꯠ ꯑꯃꯁꯨꯡ ꯍꯣꯡꯀꯣꯡ ꯂꯝꯕꯥ ꯊꯦꯡꯅꯔꯒꯅꯤ꯫ ꯚꯥꯔꯠ ꯑꯃꯗꯤ ꯍꯣꯡꯀꯣꯡꯅ 1951ꯗ ꯑꯍꯥꯟꯕ ꯑꯣꯏꯅ ꯂꯝꯕꯥ ꯊꯦꯡꯅꯈ꯭ꯔꯕ ꯃꯇꯨꯡ ꯉꯁꯤ ꯁꯥꯟꯅꯒꯗꯧꯔꯤꯕ ꯃꯦꯆ ꯑꯁꯤꯅ 25ꯔꯛ ꯁꯨꯕ ꯑꯣꯏꯔꯤ꯫ ꯚꯥꯔꯠꯅ ꯍꯦꯗ ꯇꯨ ꯍꯦꯗꯀꯤ ꯔꯦꯀꯣꯔꯗꯇ ꯃꯦꯆ ꯃꯥꯄꯟ ꯃꯥꯏ ꯄꯥꯛꯈꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯈꯥꯏꯗꯦꯝ ꯒꯤꯠꯆꯟꯗ꯭ꯔ ꯂꯩꯔꯦ꯫ ꯒꯤꯠꯆꯟꯗ꯭ꯔ꯫ ꯊꯥꯒꯠꯆꯔꯤ ꯗꯤꯖꯟꯂꯤ꯫ ꯉꯁꯤ ꯃꯅꯤꯄꯨꯔꯗ ꯐꯣꯡꯕ ꯄꯥꯎꯆꯦꯁꯤꯡꯒꯤ ꯍꯦꯗꯂꯥꯏꯟꯁꯤꯡ ꯑꯁꯤ ꯑꯃꯒ ꯑꯃꯒ ꯏꯃꯥꯟ ꯃꯥꯟꯅꯗ꯭ꯔꯦ꯫ ꯄꯥꯎꯆꯦꯁꯤꯡ ꯑꯁꯤꯗ ꯊꯥ ꯑꯁꯤꯒꯤ 7ꯇ ꯑꯔꯥꯝꯕꯥꯏ ꯇꯦꯡꯒꯣꯜꯒꯤ ꯃꯤꯑꯣꯏꯁꯤꯡ ꯐꯥꯖꯤꯟꯈꯤꯕꯒ ꯃꯔꯤ ꯂꯩꯅꯅ ꯀꯧꯈꯤꯕ ꯅꯨꯃꯤꯠ 10ꯅꯤꯒꯤ ꯃꯅꯤꯄꯨꯔ ꯄꯨꯝꯕꯒꯤ ꯕꯟꯅ ꯁ꯭ꯇꯦꯠ ꯑꯁꯤꯒꯤ ꯇꯝꯄꯥꯛꯀꯤ ꯃꯐꯝꯁꯤꯡꯗ ꯑꯣꯏꯍꯜꯂꯤꯕ ꯐꯤꯕꯝꯁꯤꯡ, ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯌꯥꯎꯅ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯗꯦꯜꯂꯤꯗ ꯆꯠꯈꯤꯕꯒꯤ ꯄꯥꯎ ꯑꯃꯁꯨꯡ ꯆꯨꯔꯥꯆꯥꯟꯄꯨꯔꯗꯒꯤ ꯂꯨꯄꯥ ꯀꯣꯇꯤ 55 ꯂꯥꯈ 52ꯒꯤ ꯗ꯭ꯔꯒ ꯑꯃꯁꯨꯡ ꯁꯦꯜꯒ ꯀꯣꯟꯅꯅ ꯃꯤ ꯐꯥꯈꯤꯕꯒꯤ ꯄꯥꯎꯅ ꯃꯔꯨꯑꯣꯏꯕ ꯄꯥꯎꯁꯤꯡ ꯑꯣꯏꯅ ꯐꯣꯡꯅꯔꯤ꯫ ꯁꯉꯥꯏ ꯑꯦꯛꯁꯄ꯭ꯔꯦꯁ ꯃꯅꯤꯄꯨꯔꯤ ꯏꯗꯤꯁꯟꯗ ꯅꯨꯃꯤꯠ 10ꯅꯤꯒꯤ ꯈꯣꯡꯖꯪ ꯃꯅꯨꯡꯗ ꯄꯥꯝꯗꯕ ꯊꯧꯗꯣꯛꯁꯤꯡ ꯂꯦꯞꯇꯅ ꯊꯣꯛꯂꯤ ꯍꯥꯏꯅ ꯕꯦꯅꯔ ꯍꯦꯗꯂꯥꯏꯟ ꯇꯧꯔꯤ꯫ DRIꯅ ꯂꯨꯄꯥ ꯀꯣꯇꯤ 55 ꯂꯥꯈ 52ꯒꯤ ꯗ꯭ꯔꯒ ꯑꯃꯁꯨꯡ ꯁꯦꯜꯒ ꯀꯣꯟꯅꯅ ꯃꯤꯑꯣꯏ ꯃꯉꯥ ꯐꯥꯔꯦ ꯍꯥꯏꯅ ꯄꯣꯛꯅꯐꯝ ꯄꯥꯎꯆꯦꯒꯤ ꯑꯅꯤꯁꯨꯕ ꯍꯦꯗꯂꯥꯏꯟ ꯇꯧꯔꯤ꯫ ꯄꯥꯎ ꯑꯁꯤ ꯇꯣꯉꯥꯟꯕ ꯃꯑꯣꯡꯗ ꯍꯦꯗꯂꯥꯏꯟ ꯇꯧꯗꯨꯅ ꯁꯉꯥꯏ ꯑꯦꯛꯁꯄ꯭ꯔꯦꯁ ꯃꯅꯤꯄꯨꯔꯤ ꯑꯃꯁꯨꯡ ꯏꯪꯂꯤꯁ ꯏꯗꯤꯁꯟ ꯑꯃꯗꯤ ꯃꯅꯤꯄꯨꯔ ꯃꯦꯜ ꯌꯥꯎꯅ ꯑꯇꯩ ꯄꯥꯎꯆꯦꯁꯤꯡꯗ ꯃꯔꯨꯑꯣꯏꯕ ꯄꯥꯎꯁꯤꯡ ꯑꯣꯏꯅ ꯐꯣꯡꯅꯔꯤ꯫ ꯅꯍꯥꯔꯣꯜꯒꯤ ꯊꯧꯗꯥꯡ ꯄꯥꯎꯆꯦꯗ ꯑꯃꯤꯠ ꯁꯥꯍꯅ ꯀꯧꯔꯛꯄꯗꯒꯤ ꯍꯥꯟꯅꯒꯤ CM Biren ꯑꯃꯗꯤ MP ꯁꯅꯥꯖꯥꯎꯕ ꯗꯦꯜꯂꯤꯗ ꯄꯥꯏꯁꯤꯟꯈ꯭ꯔꯦ ꯍꯥꯏꯅ ꯐꯣꯡꯂꯤ꯫ ꯄꯥꯎ ꯑꯁꯤ ꯄꯤꯄꯜꯁ ꯀ꯭ꯔꯣꯅꯤꯀꯜ ꯌꯥꯎꯅ ꯄꯥꯎꯆꯦ ꯑꯌꯥꯝꯕꯗꯁꯨ ꯇꯣꯉꯥꯟꯕ ꯃꯑꯣꯡꯗ ꯍꯦꯗꯂꯥꯏꯟ ꯇꯧꯗꯨꯅ ꯐꯣꯡꯅꯔꯤ꯫ ATꯅ ꯋꯥꯁꯛ ꯂꯧꯈ꯭ꯔꯕ MLAꯁꯤꯡꯗꯒꯤ ꯀꯔꯤ ꯑꯁꯥ ꯇꯧꯅꯤꯡꯉꯥꯏ ꯂꯩꯔꯤꯕꯒꯦ ꯍꯥꯏꯅ ꯄꯥꯎꯂꯤꯟꯂꯥꯟ ꯍꯥꯎꯀꯤꯞꯅ ꯐꯣꯡꯗꯣꯛꯈꯤꯕ ꯋꯥꯐꯝ ꯑꯃꯁꯨ ꯄꯣꯛꯅꯐꯝ ꯄꯥꯎꯆꯦꯒꯤ ꯑꯍꯥꯟꯕ ꯂꯃꯥꯏꯗ ꯐꯣꯡꯂꯤ꯫ ꯏꯟꯇꯔꯅꯦꯠ ꯊꯤꯡꯈꯤꯕꯅ ꯇꯝꯄꯥꯛꯇ ꯁꯦꯜ ꯊꯨꯝꯒꯤ ꯐꯤꯕꯝ ꯌꯥꯎꯅ ꯃꯍꯧꯁꯥꯒꯤ ꯄꯨꯟꯁꯤꯗ ꯈꯨꯗꯣꯡꯆꯥꯗꯕ ꯀꯌꯥ ꯃꯥꯌꯣꯛꯅꯍꯜꯂꯦ ꯍꯥꯏꯕ ꯄꯥꯎ ꯑꯃꯁꯨ ꯄꯤꯄꯜꯁ ꯀ꯭ꯔꯣꯅꯤꯀꯜꯒꯤ ꯑꯍꯥꯟꯕ ꯂꯃꯥꯏꯗ ꯐꯣꯡꯂꯤ꯫ ꯍꯥꯏꯋꯦ ꯕ꯭ꯂꯣꯛ ꯇꯧꯈꯤꯕꯗꯒꯤ ꯅꯣꯡꯃꯗ ꯆꯪꯗ꯭ꯔꯕ ꯌꯥꯗ꯭ꯔꯕ ꯄꯣꯠ ꯆꯩꯒꯤ ꯃꯃꯜ ꯑꯇꯤꯌꯥ ꯄꯥꯛꯅ ꯋꯥꯡꯂꯦ ꯍꯥꯏꯕ ꯄꯥꯎ ꯅꯍꯥꯔꯣꯜꯒꯤ ꯊꯧꯗꯥꯡꯗ ꯑꯦꯡꯀꯔ ꯀꯂꯝꯗ ꯐꯣꯡꯂꯤ꯫ BJP Manipur ꯄ꯭ꯔꯗꯦꯁꯀꯤ ꯄ꯭ꯔꯁꯤꯗꯦꯟꯠ A ꯁꯔꯗꯥꯅ ꯄꯥꯔꯇꯤ ꯑꯁꯤꯒꯤ ꯅꯦꯁꯅꯦꯜ ꯁꯦꯀ꯭ꯔꯦꯇꯔꯤ BL ꯁꯟꯇꯣꯁꯀ ꯎꯅꯗꯨꯅ ꯋꯥꯔꯤ ꯁꯥꯅꯈꯤꯕꯒꯤ ꯄꯥꯎ ꯁꯅꯥ ꯂꯩꯕꯥꯛ ꯄꯥꯎꯆꯦꯒꯤ ꯑꯍꯥꯟꯕ ꯂꯃꯥꯏꯗ ꯐꯣꯡꯂꯤ꯫ ꯑꯍꯥꯟꯕ ꯑꯣꯏꯅ ꯏꯟꯗꯤꯌꯥ ꯂꯩꯉꯥꯛꯅ ꯃꯅꯤꯄꯨꯔꯒꯤ ꯀꯨꯀꯤ-ꯖꯣ ꯒ꯭ꯔꯨꯞꯁꯤꯡꯒ ꯃꯤꯐꯝ ꯄꯥꯡꯊꯣꯛꯈ꯭ꯔꯦ ꯍꯥꯏꯕ ꯄꯥꯎ ꯑꯃꯁꯨ ꯍꯨꯌꯦꯟ ꯂꯥꯟꯄꯥꯎꯒꯤ ꯑꯍꯥꯟꯕ ꯂꯃꯥꯏꯗ ꯐꯣꯡꯂꯤ꯫ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯤꯡꯁꯥꯒꯤ ꯊꯧꯑꯣꯡꯁꯤꯡ ꯆꯠꯊꯗꯅꯕ ꯑꯄꯤꯜ ꯇꯧꯈ꯭ꯔꯦ ꯍꯥꯏꯕ ꯄꯥꯎ ꯍꯤꯜꯁ ꯍꯣꯔꯟꯕꯤꯜ ꯑꯦꯛꯁꯄ꯭ꯔꯦꯁꯀꯤ ꯑꯍꯥꯟꯕ ꯂꯃꯥꯏꯗ ꯃꯔꯨꯑꯣꯏꯕ ꯄꯥꯎ ꯑꯣꯏꯅ ꯐꯣꯡꯂꯤ꯫ ꯄꯥꯎ ꯑꯁꯤ ꯒꯥꯟꯐꯤꯌꯨ ꯃꯦꯜꯗꯁꯨ ꯇꯣꯉꯥꯟꯕ ꯃꯑꯣꯡꯗ ꯍꯦꯗꯂꯥꯏꯟ ꯇꯧꯗꯨꯅ ꯐꯣꯡꯂꯤ꯫ BJP NDAꯅ ꯁꯥꯁꯟ ꯇꯧꯕ ꯆꯍꯤ 11 ꯁꯨꯔꯛꯄ ꯄ꯭ꯔꯣꯒ꯭ꯔꯦꯁ ꯔꯤꯄꯣꯔꯠ ꯄꯤꯔꯗꯨꯅ ꯍꯣꯝ ꯃꯤꯅꯤꯁꯇꯔ ꯑꯃꯤꯠ ꯁꯥꯍꯅ ꯄ꯭ꯔꯥꯏꯝ ꯃꯤꯅꯤꯁꯇꯔ ꯃꯣꯗꯤꯒꯤ ꯆꯍꯤ 11ꯒꯤ ꯃꯅꯨꯡ ꯑꯁꯤꯗ ꯏꯟꯗꯤꯌꯥꯅ ꯒꯣꯜꯗꯟ ꯄꯦꯔꯤꯌꯗ ꯑꯣꯏꯔꯦ ꯍꯥꯏꯕꯗꯨ ꯇꯥꯛꯂꯦ ꯍꯥꯏꯕ ꯄꯥꯎ ꯑꯃꯁꯨ ꯇꯃꯦꯡꯂꯣꯡ ꯇꯥꯏꯝꯁ ꯄꯥꯎꯆꯦꯒꯤ ꯑꯍꯥꯟꯕ ꯂꯃꯥꯏꯗ ꯃꯔꯨꯑꯣꯏꯕ ꯄꯥꯎ ꯑꯣꯏꯅ ꯐꯣꯡꯂꯤ꯫ ꯗꯤꯖꯃꯅꯤ꯫ ꯊꯥꯒꯠꯆꯔꯤ ꯒꯤꯔꯆꯟꯗ꯭ꯔ꯫ ꯑꯔꯣꯏꯕꯗ ꯃꯔꯨꯑꯣꯏꯕ ꯄꯥꯎ ꯑꯃꯨꯛ꯫ ꯑꯔꯥꯝꯕꯥꯏ ꯇꯦꯡꯒꯣꯜꯅ ꯀꯧꯕ ꯅꯨꯃꯤꯠ 10ꯅꯤꯒꯤ ꯕꯟꯗ ꯆꯥꯎꯈꯠꯇꯨꯅ ꯉꯁꯤꯁꯨ ꯃꯐꯝ ꯀꯌꯥꯗ ꯃꯤꯌꯥꯝꯅ ꯂꯝꯕꯤ ꯊꯤꯡꯕꯒꯤ ꯈꯣꯡꯖꯪꯁꯤꯡ ꯆꯪꯁꯤꯜꯂꯤ꯫ ꯀꯔꯐ꯭ꯌꯨꯒꯤ ꯑꯊꯤꯡꯕꯁꯨ ꯃꯈꯥ ꯇꯥꯅ ꯂꯩꯔꯤ꯫ ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯃꯤꯌꯥꯝꯅ ꯈꯣꯡꯖꯪ ꯆꯪꯁꯤꯟꯕꯗ ꯍꯤꯡꯁꯥꯒꯤ ꯊꯕꯛ ꯆꯠꯊꯕꯤꯗꯅꯕ ꯑꯄꯤꯜ ꯇꯧꯔꯤ꯫ ꯑꯃꯁꯨꯡ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, ꯍꯧꯈꯤꯕ ꯆꯍꯤ 11 ꯑꯁꯤꯒꯤ ꯃꯅꯨꯡꯗ ꯚꯥꯔꯠ ꯁꯦꯜ ꯊꯨꯝꯒꯤ ꯑꯑꯣꯟꯕ ꯌꯥꯎꯅ ꯍꯤꯔꯝ ꯀꯌꯥꯗ ꯑꯍꯣꯡꯕ ꯄꯨꯔꯛꯄ ꯉꯝꯂꯦ꯫ ꯄꯥꯎ ꯂꯣꯏꯖꯔꯦ꯫